BCCI ꯍꯥꯏꯕꯁꯤ Board of Control for Cricket in India ꯍꯥꯏꯕꯅꯤ꯫ ꯃꯁꯤ ꯁꯪꯁꯊꯥ ꯑꯃꯅꯤ꯫ ꯁꯪꯁꯊꯥ ꯑꯁꯤ ꯚꯥꯔꯠꯇ 1928ꯇ ꯏꯁꯇꯥꯕ꯭ꯂꯤꯁ ꯇꯧꯈꯤ꯫ ꯚꯥꯔꯠꯀꯤ ꯑꯣꯏꯅ ꯈ꯭ꯋꯥꯏꯗꯒꯤ ꯏꯅꯥꯛ ꯈꯨꯟꯕ ꯁ꯭ꯄꯣꯔꯠꯁ ꯑꯣꯔꯒꯅꯥꯏꯖꯦꯁꯟ ꯑꯃꯅꯤ, ꯑꯗꯨꯒ ꯃꯥꯂꯦꯝꯒꯤ ꯑꯣꯏꯅ ꯈ꯭ꯋꯥꯏꯗꯒꯤ ꯏꯅꯥꯛ ꯈꯨꯟꯕ ꯀ꯭ꯔꯤꯀꯦꯠ ꯕꯣꯔꯗ ꯑꯃꯅꯤ꯫ ꯚꯤꯗꯤꯑꯣꯁꯤꯗꯒꯤ ꯃꯥꯂꯦꯝꯒꯤ ꯀ꯭ꯔꯤꯀꯦꯠ ꯕꯣꯔꯗ ꯈꯨꯗꯤꯡꯃꯛꯇꯒꯤ BCCIꯅ ꯀꯔꯝꯅ ꯅꯝꯕꯔ 1 ꯑꯣꯏꯔꯤꯕ ꯑꯃꯗꯤ BCCIꯒꯤ ꯃꯔꯝꯗ ꯃꯔꯨꯑꯣꯏꯕ ꯐꯦꯛꯁ ꯀꯌꯥꯁꯨ ꯑꯩꯈꯣꯏꯅ ꯈꯪꯕ ꯉꯝꯒꯅꯤ꯫ ꯑꯗꯨꯅ ꯚꯤꯗꯤꯑꯣꯁꯤꯗ ꯑꯗꯣꯝꯅ ꯂꯣꯏꯕ ꯐꯥꯎꯕ ꯌꯦꯡꯕꯤꯗꯨꯅ BCCIꯒꯤ ꯏꯝꯄꯣꯔꯇꯦꯟ ꯑꯣꯏꯕ ꯐꯦꯛꯁꯁꯤꯡꯗꯨ ꯈꯪꯃꯤꯟꯅꯔꯁꯤ꯫ ꯅꯣꯕꯦꯜ ꯚꯣꯏꯁ ꯌꯨꯇ꯭ꯌꯨꯕ ꯆꯦꯅꯦꯜꯁꯤꯗ ꯃꯌꯥꯝꯕꯨ ꯑꯃꯨꯛ ꯍꯟꯅ ꯇꯔꯥꯝꯅ ꯑꯣꯛꯁꯤꯟꯖꯔꯤ꯫ ꯉꯁꯤꯒꯤ ꯏꯄꯤꯁꯣꯗꯁꯤꯗ ꯅꯣꯕꯦꯜ ꯚꯣꯏꯁꯅ BCCIꯒꯤ ꯏꯝꯄꯣꯔꯇꯦꯟ ꯐꯦꯛꯁ ꯈꯔ ꯃꯌꯥꯝꯒꯤ ꯃꯐꯝꯗ ꯈꯨꯗꯣꯜ ꯇꯝꯖꯔꯤ꯫ ꯃꯈꯥ ꯇꯥꯅ ꯑꯃꯨꯛ ꯃꯇꯝ ꯂꯧꯗꯅ ꯍꯧꯖꯤꯛ ꯑꯩꯈꯣꯏ ꯂꯧꯔꯁꯤ꯫ BCCI 1928ꯇ ꯏꯁꯇꯥꯕ꯭ꯂꯤꯁ ꯇꯧꯈꯤ꯫ ꯕꯣꯔꯗ ꯑꯁꯤ ꯗꯤꯁꯦꯝꯕꯔ 1928ꯇ ꯁꯣꯁꯥꯏꯇꯤ ꯑꯃ ꯑꯣꯏꯅ ꯐꯣꯔꯝ ꯇꯧꯔꯒ ꯇꯥꯃꯤꯜ ꯅꯥꯗꯨ ꯁꯣꯁꯥꯏꯇꯤꯁ ꯔꯦꯖꯤꯁꯇ꯭ꯔꯦꯁꯟ ꯑꯦꯛꯀꯤ ꯃꯈꯥꯗ ꯔꯦꯖꯤꯁꯇꯥꯔ ꯇꯧꯈꯤ꯫ ꯆꯨꯝꯅꯒꯤꯗꯤ BCCI ꯚꯥꯔꯠꯀꯤ ꯑꯣꯏꯕ ꯀ꯭ꯔꯤꯀꯦꯠꯀꯤ ꯗꯦꯕꯂꯞꯃꯦꯟꯒꯤꯗꯃꯛ ꯁꯦꯝꯈꯤꯕ ꯅꯦꯁꯅꯦꯜ ꯒꯕꯔꯅꯤꯡ ꯕꯣꯗꯤ ꯑꯃꯅꯤ꯫ ꯃꯁꯤ ꯒꯚꯔꯟꯃꯦꯟꯠ ꯑꯣꯐ ꯏꯟꯗꯤꯌꯥꯒꯤ Ministry of Youth Affairs and Sportsꯀꯤ ꯖꯨꯔꯤꯁꯗꯤꯛꯁꯟꯒꯤ ꯃꯈꯥꯗ ꯂꯩ, ꯕꯠ ꯅꯦꯁꯅꯦꯜ ꯁ꯭ꯄꯣꯔꯠꯁ ꯐꯦꯗꯔꯦꯁꯟꯒꯤ ꯃꯈꯥꯗ ꯂꯩꯇꯕ ꯑꯣꯇꯣꯅꯣꯃꯁ ꯕꯣꯗꯤ ꯑꯃꯅꯤ꯫ ꯑꯗꯨꯅ ꯐꯥꯏꯅꯥꯟꯁꯀꯤ ꯃꯇꯥꯡꯗ ꯏꯟꯗꯤꯌꯥ ꯒꯚꯔꯟꯃꯦꯟꯠꯀꯤ ꯃꯈꯥ ꯄꯣꯟꯗꯦ, ꯃꯔꯝ ꯑꯗꯨꯅ BCCI government body ꯑꯃ ꯅꯠꯇꯦ꯫ ꯑꯗꯨꯅ ꯀꯅꯥꯒꯨꯝꯕꯅ ꯚꯤꯗꯤꯑꯣꯁꯤꯕꯨ ꯌꯦꯡꯗ꯭ꯔꯤꯉꯩ ꯃꯥꯡꯗ ꯀꯅꯥ ꯀꯅꯥꯅ BCCIꯕꯨ ꯒꯚꯔꯟꯃꯦꯟꯠ ꯕꯣꯗꯤ ꯑꯃ ꯑꯣꯏꯅ ꯈꯜꯂꯤ ꯍꯥꯏꯕꯗꯣ ꯀꯃꯦꯟꯇ ꯁꯣꯏꯗꯅ ꯊꯝꯕꯤꯌꯨ꯫ BCCI government body ꯑꯃ ꯑꯣꯏꯖꯗ꯭ꯔꯕꯁꯨ, BCCI ꯃꯁꯥꯒꯤ ꯂꯅꯥꯏ ꯀꯟꯁꯇꯤꯇ꯭ꯌꯨꯁꯟ ꯑꯃꯗꯤ ꯂꯩ, ꯃꯗꯨꯗ ꯄ꯭ꯂꯦꯌꯔꯁꯤꯡ ꯑꯃꯗꯤ ꯑꯦꯗꯃꯤꯅꯤꯁꯇ꯭ꯔꯦꯇꯔꯁꯤꯡꯒꯤ ꯁ꯭ꯃꯨꯊ ꯐꯪꯁꯅꯤꯡꯒꯤꯗꯃꯛ specified rules and regulations provide ꯇꯧꯔꯤ꯫ BCCIꯒꯤ ꯍꯦꯗꯀ꯭ꯋꯥꯔꯇꯔꯒꯤ ꯃꯇꯥꯡꯗ ꯄꯟꯕ ꯇꯥꯔꯒꯗꯤ, BCCIꯒꯤ ꯍꯦꯗꯀ꯭ꯋꯥꯔꯇꯔ ꯃꯍꯥꯔꯥꯁꯇ꯭ꯔꯒꯤ ꯃꯨꯝꯕꯥꯏꯒꯤ ꯆꯔꯆꯒꯦꯠꯇ ꯋꯥꯡꯈꯦꯔꯦ ꯁ꯭ꯇꯦꯗꯤꯌꯝꯗ ꯂꯩ꯫ ꯏꯟꯗꯤꯌꯥꯒꯤ BCCI ICCꯒꯤ ꯃꯥꯏꯀꯩꯗꯒꯤ ꯑꯌꯥꯕꯁꯨ ꯐꯪꯈ꯭ꯔꯕ ꯀ꯭ꯔꯤꯀꯦꯠ ꯕꯣꯔꯗ ꯑꯃ ꯑꯣꯏꯕꯒ ꯂꯣꯏꯅꯅ ꯑꯦꯁꯤꯌꯥꯒꯤ ꯀ꯭ꯔꯤꯀꯦꯠ ꯄꯔꯤꯁꯠꯀꯁꯨ ꯂꯝꯒꯤ ꯑꯣꯏꯕ ꯔꯤꯖꯅꯦꯜ ꯔꯤꯂꯦꯁꯟ ꯂꯩꯔꯤꯕꯅꯤ꯫ ꯏꯟꯗꯤꯌꯥꯟ ꯀ꯭ꯔꯤꯀꯦꯠ ꯇꯤꯝꯒꯤ ꯖꯔꯁꯤꯒꯤ ꯑꯣꯏ ꯊꯪꯕ ꯁꯔꯨꯛꯇ BCCIꯒꯤ ꯂꯣꯒꯣ ꯅꯈꯣꯏꯅ ꯁꯣꯏꯗꯅ ꯎꯔꯝꯂꯒꯅꯤ꯫ ꯑꯗꯨꯕꯨ ꯅꯈꯣꯏꯅ ꯈꯪꯕ꯭ꯔꯥ, ꯃꯁꯤꯒꯤ ꯂꯣꯒꯣ ꯑꯁꯤ ꯀꯗꯥꯏꯗꯒꯤ ꯂꯧꯔꯛꯄꯅꯣ? ꯃꯁꯤꯒꯤꯁꯨ ꯇꯣꯉꯥꯟꯕ ꯋꯥꯔꯤ ꯑꯃ ꯂꯩꯔꯝꯂꯤ꯫ ꯍꯥꯏꯕꯗꯤ BCCIꯒꯤ ꯂꯣꯒꯣ ꯑꯁꯤ ꯚꯥꯔꯠꯇ ꯆꯍꯤ ꯆꯥ ꯀꯌꯥ ꯂꯩꯉꯥꯛ ꯁꯥꯁꯟ ꯄꯥꯏꯔꯝꯕ ꯏꯪꯒ꯭ꯔꯦꯖꯁꯤꯡꯅ ꯄꯤꯕ ꯍꯧꯈꯤꯕ ꯑꯦꯋꯥꯔꯗ Order of the Stars of Indiaꯗꯒꯤ ꯂꯧꯔꯛꯈꯤꯕꯅꯤ꯫ ꯑꯗꯨꯒ ꯂꯣꯒꯣꯁꯤꯒꯤ ꯃꯊꯛꯇ ꯐꯝꯂꯤꯕ ꯁ꯭ꯇꯥꯔ ꯑꯁꯤꯒꯤ ꯃꯇꯥꯡꯗ ꯍꯥꯏꯕ ꯇꯥꯔꯒꯗꯤ, ꯃꯁꯤ ꯏꯟꯗꯤꯌꯥꯒꯤ ꯋꯥꯔꯜ ꯀꯞ ꯚꯤꯛꯇ꯭ꯔꯤꯕꯨ ꯁꯣ ꯇꯧꯔꯤꯕꯅꯤ꯫ ꯑꯗꯨꯅ BCCI ꯀꯔꯝꯕ ꯃꯇꯝꯗ ꯍꯧꯈꯤ, ꯀꯔꯝꯅ ꯍꯧꯈꯤ ꯍꯥꯏꯕꯗꯨ ꯑꯩꯈꯣꯏꯅ ꯍꯧꯖꯤꯛ ꯈꯪꯂꯦ꯫ ꯕꯠ BCCIꯒꯤ ꯃꯇꯥꯡꯗ ꯃꯁꯤ ꯐꯥꯎꯕ ꯈꯪꯕꯁꯤꯅ ꯂꯣꯏꯕꯗꯤ ꯅꯠꯇꯦ꯫ ꯍꯥꯏꯕꯗꯤ ꯑꯩꯈꯣꯏ ꯑꯌꯥꯝꯕꯅ ꯈꯪꯅꯔꯕ ꯉꯥꯛꯇꯅꯤ ꯃꯗꯨꯗꯤ BCCI ꯃꯥꯂꯦꯝꯒꯤ ꯀ꯭ꯔꯤꯀꯦꯠ ꯕꯣꯔꯗ ꯈꯨꯗꯤꯡꯃꯛꯇꯒꯤ ꯈ꯭ꯋꯥꯏꯗꯒꯤ ꯍꯦꯟꯅ ꯏꯅꯥꯛ ꯈꯨꯟꯕ ꯕꯣꯔꯗ ꯑꯃꯅꯤ ꯍꯥꯏꯕꯁꯤ꯫ ꯑꯃꯔꯣꯝꯗ BCCIꯒꯤ ꯃꯇꯥꯡꯗ ꯁꯤꯃꯁꯨ ꯈꯪꯖꯤꯟꯕꯤꯌꯨ, ꯃꯗꯨꯗꯤ BCCIꯒꯤ ꯔꯦꯚꯤꯅ꯭ꯌꯨ ꯀꯔꯝꯅ ꯖꯦꯅꯦꯔꯦꯠ ꯇꯧꯏ ꯑꯃꯗꯤ ꯀꯗꯥꯏꯗꯒꯤ ꯀꯔꯝꯅ ꯑꯔꯅꯤꯡ ꯂꯥꯛꯏ ꯍꯥꯏꯕꯁꯤꯁꯨ꯫ ꯍꯧꯖꯤꯛꯀꯤ ꯑꯣꯏꯅ, ꯍꯥꯏꯕꯗꯤ 5th September 2019ꯗꯒꯤ 31st March 2022 ꯐꯥꯎꯕꯒꯤ ꯄꯦꯔꯤꯌꯣꯗꯁꯤꯒꯤ ꯑꯣꯏꯅ ꯕꯥꯏꯖꯨꯅ ꯏꯟꯗꯤꯌꯥꯒꯤ ꯑꯣꯐꯤꯁꯤꯌꯦꯜ ꯀ꯭ꯔꯤꯀꯦꯠ ꯇꯤꯝ ꯁ꯭ꯄꯣꯟꯁꯔ ꯑꯣꯏꯅ ꯂꯩꯔꯛꯂꯤ꯫ ꯕꯥꯏꯖꯨꯒꯤ ꯃꯥꯡꯗ 2017ꯗ BCCI ꯑꯃꯗꯤ ꯑꯣꯄꯣꯒꯤ ꯃꯔꯛꯇ ꯆꯍꯤ 5ꯒꯤ ꯑꯣꯏꯅ 2017ꯗ 1079 ꯀ꯭ꯔꯣꯔꯗ ꯈꯨꯌꯦꯛ ꯄꯤꯅꯈꯤ꯫ ꯇꯧꯏꯒꯨꯝꯕꯁꯨꯡ ꯇꯦꯅ꯭ꯌꯣꯔ ꯀꯝꯄ꯭ꯂꯤꯠ ꯑꯣꯏꯗ꯭ꯔꯤꯉꯩ ꯃꯥꯡꯗ ꯀꯣꯟꯇ꯭ꯔꯦꯛ ꯑꯗꯨ ꯇꯔꯃꯤꯅꯦꯠ ꯑꯣꯏꯈꯤ꯫ ꯑꯣꯄꯣꯅ ꯔꯨꯄꯤꯁ 4.61 ꯀ꯭ꯔꯣꯔ ꯕꯥꯏꯂꯦꯇꯔꯦꯜ ꯃꯦꯆ ꯑꯃꯃꯝꯒꯤ ꯑꯣꯏꯅ, ꯑꯗꯨꯒ ꯔꯨꯄꯤꯁ 1.56 ꯀ꯭ꯔꯣꯔ ICC event game ꯑꯃꯃꯝꯒꯤ ꯑꯣꯏꯅ BCCIꯗ ꯄꯤꯈꯤ꯫ ꯑꯁꯨꯝꯅ 2019-20ꯒꯤ ꯐꯥꯏꯅꯥꯟꯁꯤꯌꯦꯜ ꯏꯌꯔꯗ BCCIꯒꯤ ꯏꯟꯀꯝ ꯆꯥꯎꯔꯥꯛꯅ ꯔꯨꯄꯤꯁ 3700 ꯀ꯭ꯔꯣꯔ ꯌꯧꯕ ꯉꯝꯈꯤ꯫ ꯃꯁꯤꯗ IPLꯒꯤ ꯃꯥꯏꯀꯩꯗꯒꯤ ꯔꯨꯄꯤꯁ 2500 ꯀ꯭ꯔꯣꯔꯒꯤ ꯔꯦꯚꯤꯅ꯭ꯌꯨ ꯂꯥꯛꯈꯤ, ꯑꯗꯨꯒ ꯑꯇꯣꯞꯄ ꯂꯩꯕꯥꯛꯁꯤꯡꯒ ꯁꯥꯟꯅꯈꯤꯕ ꯀ꯭ꯔꯤꯀꯦꯠ ꯁꯤꯔꯤꯖꯁꯤꯡꯗꯒꯤ BCCIꯅ 950 ꯀ꯭ꯔꯣꯔꯒꯤ ꯔꯦꯚꯤꯅ꯭ꯌꯨ ꯄꯨꯔꯛꯄ ꯉꯝꯈꯤ꯫ ꯑꯗꯨꯒ ꯂꯦꯝꯍꯧꯔꯤꯕ ꯁꯦꯟꯐꯝꯁꯤꯗ ICCꯒꯤ ꯃꯥꯏꯀꯩꯗꯒꯤ ꯚꯥꯔꯠꯀꯤ ꯁꯤꯌꯔ ꯑꯣꯏꯅ BCCIꯅ ꯔꯨꯄꯤꯁ 380 ꯀ꯭ꯔꯣꯔꯒꯤ ꯔꯦꯚꯤꯅ꯭ꯌꯨ ꯐꯪꯈꯤ꯫ ꯁꯤꯒꯤꯁꯨ ꯃꯊꯛꯇ 2017-18ꯒꯤ ꯐꯥꯏꯅꯥꯟꯁꯤꯌꯦꯜ ꯏꯌꯔꯒꯤ ꯃꯇꯥꯡꯗ ꯄꯟꯕ ꯇꯥꯔꯒꯗꯤ, BCCIꯒꯤ ꯏꯟꯀꯝ ꯆꯥꯎꯔꯥꯛꯅ 11,000 ꯀ꯭ꯔꯣꯔꯒꯤ ꯃꯥꯔꯛ ꯀ꯭ꯔꯣꯁ ꯇꯧꯕ ꯉꯝꯈꯤ꯫ ꯑꯗꯨꯕꯨ BCCIꯅ ꯑꯗꯨꯛꯀꯤ ꯃꯇꯤꯛ ꯏꯟꯀꯝ ꯖꯦꯅꯦꯔꯦꯠ ꯇꯧꯕ ꯉꯝꯖꯔꯕꯁꯨ, BCCIꯒꯤ ꯂꯩꯖꯔꯤꯕ ꯑꯦꯁꯦꯠꯁꯤꯅ ꯁꯨꯞꯅꯒꯤ ꯀ꯭ꯔꯤꯀꯦꯠꯀꯤ ꯗꯦꯕꯂꯞꯃꯦꯟꯠꯀꯤ, ꯍꯥꯏꯕꯗꯤ ꯀ꯭ꯔꯤꯀꯦꯠꯀꯤ ꯍꯦꯟꯅ ꯐꯍꯟꯕꯒꯤ ꯊꯕꯛꯇ ꯌꯨꯁ ꯇꯧꯕ ꯅꯠꯇꯅ ꯑꯇꯩ ꯑꯇꯣꯞꯄ ꯊꯕꯛ ꯑꯃꯠꯇꯗ ꯌꯨꯁ ꯇꯧꯕ ꯉꯝꯗꯦ, ꯃꯔꯝꯗꯤ BCCI ꯅꯟ ꯄ꯭ꯔꯣꯐꯤꯠ ꯑꯣꯔꯒꯅꯥꯏꯖꯦꯁꯟ ꯑꯃꯅꯤ꯫ ꯍꯧꯖꯤꯛ ꯑꯩꯈꯣꯏ ICCꯒꯤ ꯔꯦꯚꯤꯅ꯭ꯌꯨ ꯃꯣꯗꯦꯜꯒꯤ ꯃꯇꯥꯡꯗ ꯄꯟꯕ ꯇꯥꯔꯒꯗꯤ, ꯃꯁꯤꯗ BCCIꯒꯤ ꯁꯤꯌꯥꯔ ꯑꯣꯐ ꯔꯦꯚꯤꯅ꯭ꯌꯨꯅ ꯈ꯭ꯋꯥꯏꯗꯒꯤ ꯃꯀꯣꯛ ꯊꯣꯡꯗꯨꯅ ꯂꯩ꯫ ꯃꯔꯝꯗꯤ ICCꯒꯤ ꯂꯥꯛꯈꯤꯕ ꯑꯌꯥꯝꯕ ꯔꯦꯚꯤꯅ꯭ꯌꯨ BCCIꯒꯤ ꯊ꯭ꯔꯨꯗꯒꯤ ꯂꯥꯛꯄ ꯉꯥꯛꯇꯅꯤ꯫ ꯍꯥꯏꯕꯗꯤ ICCꯒꯤ ꯔꯦꯚꯤꯅ꯭ꯌꯨ ꯁꯣꯔꯁ ꯑꯁꯤ ꯑꯣꯜꯃꯣꯁ 70% ꯑꯣꯐ ꯔꯦꯚꯤꯅ꯭ꯌꯨ BCCIꯒꯤ ꯊ꯭ꯔꯨꯗꯒꯤ ꯂꯥꯛꯄꯅꯤ꯫ ꯑꯁꯤꯒꯤꯁꯨ ꯃꯊꯛꯇ BCCIꯒꯤ ꯑꯇꯣꯞꯄ ꯃꯔꯨꯑꯣꯏꯕ ꯁꯣꯔꯁ ꯃꯔꯤꯗꯒꯤꯁꯨ ꯏꯟꯀꯝ ꯖꯦꯅꯦꯔꯦꯠ ꯇꯧꯏ꯫ ꯈꯨꯗꯝ ꯑꯣꯏꯅ ꯄꯟꯕ ꯌꯥꯏ, ꯕꯥꯏꯂꯦꯇꯔꯦꯜ ꯁꯤꯔꯤꯁ, ꯍꯥꯏꯕꯗꯤ ꯑꯇꯣꯞꯄ ꯂꯩꯕꯥꯛꯁꯤꯡꯒ ꯁꯥꯟꯅꯕ ꯀ꯭ꯔꯤꯀꯦꯠ ꯃꯦꯆꯁꯤꯡꯒꯤ ꯃꯦꯗꯤꯌꯥ ꯔꯥꯏꯠꯁ, ꯏꯟꯗꯤꯌꯟ ꯅꯦꯁꯅꯦꯜ ꯇꯤꯝꯒꯤ ꯁ꯭ꯄꯣꯟꯁꯣꯔꯁ, ꯁꯥꯟꯅꯔꯤꯕ ꯃꯦꯆꯁꯤꯡꯒꯤ ꯁꯤꯔꯤꯁꯀꯤ ꯁ꯭ꯄꯣꯟꯁꯣꯔ ꯑꯃꯗꯤ IPLꯒꯤ ꯃꯦꯗꯤꯌꯥ ꯔꯥꯏꯠꯁꯇꯒꯤꯁꯨ BCCIꯒꯤ ꯆꯪꯈꯣꯜꯂꯕ ꯏꯟꯀꯝ ꯂꯥꯛꯄꯒꯤ ꯁꯣꯔꯁꯁꯨ ꯂꯩꯔꯤ꯫ ꯑꯗꯨꯒ ꯑꯗꯨꯛꯀꯤ ꯃꯇꯤꯛ BCCIꯒꯤ ꯏꯟꯀꯝ ꯂꯩꯔꯒ ꯑꯇꯣꯞꯄ ꯂꯩꯕꯥꯛꯁꯤꯡꯒꯤ ꯀ꯭ꯔꯤꯀꯦꯠ ꯕꯣꯔꯗꯄꯨꯁꯨ ꯈꯔ ꯏꯝꯄ꯭ꯔꯨꯞ ꯇꯧꯕꯤꯕꯗ, ꯃꯈꯣꯏꯒꯤ ꯂꯩꯕꯥꯛꯀꯤ ꯀ꯭ꯔꯤꯀꯦꯠꯄꯨ ꯏꯝꯄ꯭ꯔꯨꯞ ꯇꯧꯕꯗ ꯈꯔꯆꯥ ꯇꯤꯡꯊꯣꯛꯄꯤꯕꯅ ꯀꯔꯤꯁꯨ ꯍꯟꯊꯒꯗꯕ ꯅꯠꯇꯕꯁꯤꯅ BCCIꯒꯤ ꯃꯐꯝꯗ ꯀꯔꯤꯁꯨ ꯅꯤꯡꯍꯟꯅꯕ ꯂꯩꯇꯦ꯫ ꯂꯣꯏꯅꯅ ꯑꯐꯒꯥꯅꯤꯁꯇꯥꯟ, ꯕꯪꯒ꯭ꯂꯥꯗꯦꯁ, ꯖꯤꯝꯕꯥꯕ꯭ꯋꯦ ꯑꯃꯗꯤ ꯋꯦꯁ ꯏꯟꯗꯤꯁꯅꯆꯤꯡꯕ ꯂꯩꯕꯥꯛꯁꯤꯡꯒꯤ ꯀ꯭ꯔꯤꯀꯦꯠ ꯕꯣꯔꯗꯁꯤꯡꯗ BCCIꯅ ꯀꯌꯥꯔꯛ ꯍꯟꯅ ꯐꯟꯒꯤ ꯇꯦꯡꯕꯥꯡ ꯄꯤꯕꯤꯔꯛꯂꯤ꯫ ꯁꯣꯝꯗ ꯑꯃꯨꯛ BCCI government body ꯑꯃꯗꯤ ꯅꯠꯇꯦ, ꯑꯗꯨꯕꯨ ꯚꯥꯔꯠꯇ ꯂꯩꯔꯤꯕ ꯁ꯭ꯇꯦꯗꯤꯌꯝꯁꯤꯡꯗꯤ ꯒꯣꯚꯔꯟꯃꯦꯟꯠꯀꯤ ꯑꯣꯏꯕ ꯉꯥꯛꯇꯅꯤ꯫ ꯑꯗꯨꯅ BCCIꯅ ꯚꯥꯔꯠ ꯁꯔꯀꯥꯔꯗ ꯃꯦꯆꯁꯤꯡꯒꯤ ꯁꯦꯗꯨꯜ ꯑꯣꯏꯔꯤꯕ ꯁ꯭ꯇꯦꯗꯤꯌꯝꯁꯤꯡꯒꯤꯗꯃꯛ ꯑꯦꯅꯨꯋꯦꯜ ꯔꯦꯟꯠ ꯄꯤꯔꯤꯕꯅꯤ꯫ ꯁꯦꯟꯐꯝ ꯑꯗꯨ BCCIꯒꯤ ꯃꯐꯝꯗꯗꯤ ꯀꯔꯤꯁꯨ ꯌꯥꯝꯕ ꯁꯦꯟꯐꯝ ꯑꯣꯏꯗ꯭ꯔꯕꯁꯨ ꯁꯔꯀꯥꯔꯗ ꯔꯦꯟꯠ ꯑꯣꯏꯅ ꯄꯤꯕꯒꯤ ꯇꯉꯥꯏꯐꯗꯕꯗꯤ ꯂꯩꯔꯤꯕꯅꯤ꯫ 2007ꯒꯤ ꯃꯥꯡꯗ BCCI ꯃꯁꯥꯅ ꯃꯁꯥꯕꯨ ꯆꯦꯔꯤꯇꯦꯕꯜ ꯑꯣꯔꯒꯅꯥꯏꯖꯦꯁꯟ ꯑꯃꯅꯤ ꯍꯥꯏꯅ ꯂꯧꯖꯔꯝꯃꯤ, ꯍꯥꯏꯕꯗꯤ ꯗꯣꯅꯦꯁꯟ ꯈꯛꯇꯅ ꯂꯦꯞꯆꯕ ꯁꯪꯁꯊꯥ ꯑꯃꯒꯨꯝꯅ꯫ ꯑꯗꯨꯅ ꯆꯍꯤ ꯀꯌꯥꯗꯒꯤ ꯇꯦꯛꯁ ꯏꯚꯦꯁꯟ ꯇꯧꯗꯨꯅ, ꯍꯥꯏꯕꯗꯤ ꯇꯦꯛꯁ ꯄꯤꯗꯅ ꯂꯥꯛꯈꯤ꯫ ꯕꯠ 2013ꯗ ꯏꯟꯀꯝ ꯇꯦꯛꯁ ꯗꯤꯄꯥꯔꯠꯃꯦꯟꯠꯅ BCCIꯒꯤ ꯃꯊꯛꯇ ꯇꯦꯛꯁ ꯏꯚꯦꯁꯟꯒꯤ ꯃꯔꯥꯜꯗ ꯔꯨꯄꯤꯁ 2300 ꯀ꯭ꯔꯣꯔꯒꯤ ꯐꯥꯏꯟ ꯏꯝꯄꯣꯖ ꯇꯧꯈꯤ꯫ BCCI world ꯂꯦꯚꯦꯜꯗ ꯑꯗꯨꯛꯀꯤ ꯃꯇꯤꯛ ꯄꯣꯄꯨꯂꯔ ꯑꯣꯏꯕꯒꯤ ꯃꯔꯝꯅ ꯚꯥꯔꯠꯇ ꯀ꯭ꯔꯤꯀꯦꯠꯄꯨ ꯙꯔꯃ ꯑꯃꯒꯨꯝꯅꯁꯨ ꯊꯥꯖꯅꯔꯤ꯫ ꯃꯁꯤꯒꯤ ꯃꯍꯩ ꯑꯣꯏꯅ BCCI ꯑꯗꯨꯛꯀꯤ ꯃꯇꯤꯛ ꯆꯥꯎꯕ ꯀ꯭ꯔꯤꯀꯦꯠ ꯕꯣꯔꯗ ꯑꯃ ꯑꯣꯏꯕꯁꯨ ꯉꯝꯕꯅꯤ꯫ ꯑꯗꯨꯅ ꯃꯁꯤꯗꯒꯤꯁꯨ ꯑꯃ ꯅꯠꯇ꯭ꯔꯦ ꯑꯃꯗ BCCIꯅ ꯑꯗꯨꯝ ꯀꯥꯟꯅꯕ ꯂꯧꯕꯁꯨ ꯉꯝꯂꯤ꯫ ꯃꯇꯧ ꯑꯁꯨꯝꯅ DRSꯀꯨꯝꯕ, ꯍꯥꯏꯕꯗꯤ ꯗꯤꯁꯤꯁꯟ ꯔꯤꯚ꯭ꯌꯨ ꯁꯤꯁꯇꯦꯝꯕꯨ ICCꯅ ꯕꯥꯏꯂꯦꯇꯔꯦꯜ ꯁꯤꯔꯤꯁ ꯅꯠꯇ꯭ꯔꯒ ꯇ꯭ꯔꯥꯏꯑꯦꯡꯒꯨꯂꯔ ꯁꯤꯔꯤꯁꯇ ꯏꯟꯇ꯭ꯔꯣꯗ꯭ꯌꯨꯁ ꯇꯧꯈꯤ, ꯑꯃꯗꯤ ꯑꯌꯥꯝꯕ ꯂꯩꯕꯥꯛꯀꯤ ꯀ꯭ꯔꯤꯀꯦꯠ ꯕꯣꯔꯗꯁꯤꯡꯅ ꯃꯗꯨꯕꯨ ꯁꯄꯣꯔꯠ ꯇꯧꯈꯤ꯫ ꯁꯨꯞꯅꯒꯤ BCCI ꯃꯊꯟ ꯈꯛꯇꯅ ꯃꯗꯨꯒꯤ ꯃꯥꯌꯣꯛꯇ ꯂꯩꯈꯤ꯫ ꯑꯗꯨꯕꯨ ꯄꯣꯠꯂꯣꯏꯗꯗꯤ ICCꯅ BCCIꯒꯤ ꯃꯐꯝꯗ ꯅꯣꯟꯖꯕ ꯇꯥꯈꯤ, ꯍꯥꯏꯕꯗꯤ BCCIꯒꯤ ꯁ꯭ꯇꯦꯟꯗꯨꯕꯨ ꯑꯦꯛꯁꯦꯞ ꯇꯧꯈꯤ꯫ ꯀꯟꯁꯤꯀ꯭ꯋꯦꯟꯠꯂꯤ, ICCꯅ DRSꯇ ꯑꯅꯧꯕ ꯅꯤꯌꯝꯁꯤ ꯍꯥꯞꯆꯤꯟꯈꯤ, ꯃꯗꯨꯗꯤ ꯁꯤꯔꯤꯁ ꯋꯥꯏꯁ ꯀ꯭ꯔꯤꯀꯦꯠ ꯕꯣꯔꯗꯁꯤꯡꯅ ꯃꯦꯆꯇꯨꯒꯤ ꯁꯤꯔꯤꯁꯇ DRS ꯗꯔꯀꯥꯔ ꯑꯣꯏꯒꯅꯤ ꯅꯠꯇ꯭ꯔꯒ ꯑꯣꯏꯔꯣꯏ ꯍꯥꯏꯕꯁꯤ ꯗꯤꯁꯥꯏꯗ ꯇꯧꯒꯅꯤ꯫ ꯅ꯭ꯌꯥꯌꯃꯨꯔꯇꯤ ꯂꯣꯔꯥ ꯁꯃꯤꯇꯤꯒꯤ ꯔꯤꯀꯃꯦꯟꯗꯦꯁꯟꯁꯤꯡꯒꯤ ꯃꯇꯨꯡ ꯏꯟꯅ BCCIꯒꯤ ꯄ꯭ꯔꯦꯁꯤꯗꯦꯟꯠꯀꯤ ꯐꯝ ꯄꯥꯔꯃꯥꯅꯦꯟꯠ ꯑꯣꯏꯅ ꯂꯩꯔꯝꯗꯦ꯫ ꯑꯗꯨꯅ BCCI former CAG Vinod ꯔꯥꯏꯅ ꯁꯦꯝꯈꯤꯕ ꯑꯦꯗꯃꯤꯅꯤꯁꯇ꯭ꯔꯦꯇꯤꯚ ꯀꯃꯤꯇꯤꯒꯤ ꯃꯈꯥꯗ BCCIꯒꯤ ꯊꯕꯛ ꯊꯧꯔꯝꯁꯤꯡ ꯆꯠꯊꯔꯝꯃꯤ꯫ ꯕꯠ ꯍꯧꯈꯤꯕ ꯆꯍꯤ ꯑꯣꯛꯇꯣꯕꯔ 2019ꯗ ꯚꯥꯔꯠꯀꯤ ꯐꯣꯔꯃꯔ ꯀꯦꯞꯇꯦꯟ ꯁꯧꯔꯚ ꯒꯪꯒꯨꯂꯤꯅ BCCIꯒꯤ ꯄ꯭ꯔꯦꯁꯤꯗꯦꯟꯠꯀꯤ ꯐꯝꯗ ꯊꯧꯄꯨꯔꯛꯂꯤ꯫ ꯁꯤꯒꯤꯁꯨ ꯃꯊꯛꯇ BCCIꯒꯤ ꯊꯣꯏꯗꯣꯛꯄ ꯐꯦꯛꯠꯁ ꯈꯔꯒꯁꯨ ꯃꯈꯥ ꯇꯥꯅ ꯑꯃꯨꯛ ꯍꯟꯅ ꯄꯟꯕ ꯌꯥꯏ, ꯍꯥꯏꯕꯗꯤ ꯕꯥꯏꯖꯨꯅ ꯏꯟꯗꯤꯌꯥꯟ ꯀ꯭ꯔꯤꯀꯦꯠ ꯇꯤꯝꯒꯤ ꯇꯤꯝ ꯁ꯭ꯄꯣꯟꯁꯔ ꯑꯣꯏꯅ 5th September 2019 to 31st March 2022 ꯐꯥꯎꯕ ꯂꯩꯔꯛꯂꯤ꯫ ꯑꯇꯣꯞꯄ ꯁ꯭ꯄꯣꯟꯁꯔꯁꯤꯡ ꯍꯥꯏꯕꯗꯤ official sponsors and partners, team sponsors Byju, title sponsor Paytm, kit sponsor Nike, official partners Dream11, Lafarge, Halim ꯑꯃꯗꯤ Pepsi, official broadcasters Star Sports꯫ ICCꯅ ꯂꯦꯞꯈꯤꯕ BCCIꯒꯤ ꯑꯅꯧꯕ ꯔꯦꯚꯤꯅ꯭ꯌꯨ ꯃꯣꯗꯦꯜꯗ 2016 ꯇꯨ 2023ꯒꯤ ꯑꯣꯏꯅ $293 ꯃꯤꯂꯤꯌꯟ ꯗꯣꯂꯔꯒꯤ ꯂꯥꯔꯖꯦꯁ ꯔꯦꯚꯤꯅ꯭ꯌꯨ ꯁꯤꯌꯔ BCCIꯅ ꯔꯤꯁꯤꯚ ꯇꯧꯒꯅꯤ꯫ ꯃꯊꯪꯗ ꯏꯪꯂꯦꯟ ꯀ꯭ꯔꯤꯀꯦꯠ ꯕꯣꯔꯗꯅ $143 ꯃꯤꯂꯤꯌꯟ ꯗꯣꯂꯔ, ꯖꯤꯝꯕꯥꯕ꯭ꯋꯦ ꯀ꯭ꯔꯤꯀꯦꯠ ꯕꯣꯔꯗꯅ $94 ꯃꯤꯂꯤꯌꯟ ꯗꯣꯂꯔ, ꯑꯗꯨꯒ ꯂꯦꯝꯍꯧꯔꯤꯕ ꯃꯦꯝꯕꯔ ꯇꯔꯦꯠꯅ $132 ꯃꯤꯂꯤꯌꯟ ꯗꯣꯂꯔꯒꯤ ꯔꯦꯚꯤꯅ꯭ꯌꯨ ꯁꯤꯌꯔ ꯔꯤꯁꯤꯚ ꯇꯧꯒꯅꯤ꯫ ꯁꯤꯗꯒꯤꯁꯨ ꯑꯩꯈꯣꯏꯅ ꯍꯦꯟꯅ ꯃꯌꯦꯛ ꯁꯦꯡꯅ ꯈꯪꯕ ꯉꯝꯂꯦ ꯃꯗꯨꯗꯤ BCCI ꯋꯥꯔꯜꯒꯤ ꯅꯝꯕꯔ 1 ꯀ꯭ꯔꯤꯀꯦꯠ ꯕꯣꯔꯗ ꯑꯃꯅꯤ ꯍꯥꯏꯕꯁꯤ꯫ ꯍꯧꯖꯤꯛ ꯑꯩꯈꯣꯏ ꯏꯟꯗꯤꯌꯥꯟ ꯀ꯭ꯔꯤꯀꯦꯠ ꯇꯤꯝꯒꯤ ꯁꯄꯣꯔꯠ ꯁ꯭ꯇꯥꯐꯁꯤꯡꯒꯤ ꯃꯇꯥꯡꯗ ꯈꯖꯤꯛ ꯈꯪꯃꯤꯟꯅꯁꯤ꯫ ꯍꯦꯗ ꯀꯣꯆꯀꯤ ꯐꯝꯗ ꯔꯕꯤ ꯁꯥꯁꯇ꯭ꯔꯤ, ꯕꯦꯇꯤꯡ ꯀꯣꯆꯀꯤ ꯐꯝꯗ ꯕꯤꯀ꯭ꯔꯝ ꯔꯥꯊꯣꯔ, ꯕꯣꯂꯤꯡ ꯀꯣꯆꯀꯤ ꯐꯝꯗ ꯚꯥꯔꯠ ꯑꯔꯨꯟ, ꯐꯤꯜꯗꯤꯡ ꯀꯣꯆꯀꯤ ꯐꯝꯗ ꯔꯥꯝ ꯀ꯭ꯔꯤꯁꯅ ꯁ꯭ꯔꯤꯙꯔ, ꯋꯨꯃꯦꯟꯁ ꯀꯣꯆꯀꯤ ꯐꯝꯗ ꯋꯨꯔꯀꯦꯔꯤ ꯔꯃꯟ, ꯇ꯭ꯔꯦꯅꯔꯒꯤ ꯐꯝꯗ ꯅꯤꯛ ꯋꯦꯕ, ꯐꯤꯖꯤꯑꯣꯒꯤ ꯐꯝꯗ ꯅꯤꯇꯤꯟ ꯄꯇꯦꯜ ꯑꯃꯗꯤ ꯃꯦꯅꯦꯖꯔꯒꯤ ꯐꯝꯗ ꯒꯤꯔꯤꯁ ꯇꯣꯡꯒ꯭ꯔꯦ꯫ BCCIꯅ ꯑꯣꯔꯒꯅꯥꯏꯖ ꯇꯧꯕ ꯄꯟꯕ ꯌꯥꯕ ꯗꯣꯃꯦꯁꯇꯤꯛ ꯀ꯭ꯔꯤꯀꯦꯠ ꯀꯝꯄꯤꯇꯤꯁꯟꯁꯤꯡꯗꯤ ꯃꯊꯪꯁꯤꯠꯅ Indian Premier League, IPL, Ranji Trophy, Duleep Trophy, Deodhar Trophy, BCCI Corporate Trophy, Vijay Hazare Trophy, Syed Mushtaq Ali Trophy, Irani Cup, NKP Shelby Challenger Trophy, Senior Women's One Day League, Senior Women's T20꯫ ꯚꯤꯗꯤꯑꯣꯁꯤꯗ ꯄꯟꯖꯈ꯭ꯔꯤꯕ BCCIꯒꯤ ꯃꯔꯨꯑꯣꯏꯕ ꯐꯦꯛꯁ ꯈꯔꯁꯤꯅ ꯚꯥꯔꯠꯇ ꯀꯦꯟꯗ꯭ꯔ ꯑꯃꯗꯤ ꯔꯥꯖ꯭ꯌꯁꯤꯡꯗ ꯄꯥꯡꯊꯣꯛꯂꯤꯕ ꯑꯦꯛꯖꯥꯝꯁꯤꯡꯗ BCCIꯒꯤ ꯃꯇꯥꯡꯗ ꯂꯥꯛꯀꯗꯕ ꯄ꯭ꯔꯁꯅꯁꯤꯡꯒꯤ ꯄꯥꯎꯈꯨꯝꯗ ꯊꯣꯏꯗꯣꯛꯅ ꯃꯇꯦꯡ ꯑꯣꯏꯒꯅꯤ ꯍꯥꯏꯕꯒꯤ ꯑꯥꯁꯥ ꯊꯝꯖꯔꯤ꯫ ꯏꯄꯤꯁꯣꯗꯁꯤꯒꯤ ꯑꯣꯏꯅ ꯃꯇꯥꯡꯁꯤꯗ ꯂꯣꯏꯖꯔꯦ꯫ ꯑꯗꯣꯝꯅ ꯚꯤꯗꯤꯑꯣꯁꯤꯕꯨ ꯄꯦꯟꯕꯤꯔꯒꯗꯤ ꯂꯥꯏꯛ ꯑꯃꯗꯤ ꯁꯤꯌꯔ ꯇꯧꯕꯤꯌꯨ ꯑꯃꯗꯤ ꯆꯦꯅꯦꯜꯁꯤꯕꯨ ꯑꯍꯥꯟꯕ ꯊꯦꯡꯅꯕꯤꯕ ꯑꯣꯏꯔꯒꯗꯤ ꯁꯕꯁꯀ꯭ꯔꯥꯏꯕ ꯇꯧꯕꯤꯗꯨꯅ ꯃꯊꯪ ꯃꯊꯪ ꯂꯥꯛꯀꯗꯕ ꯚꯤꯗꯤꯑꯣꯁꯤꯡ ꯑꯗꯣꯝꯒꯤ ꯃꯐꯝꯗꯁꯨ ꯐꯪꯍꯟꯕꯤꯌꯨ꯫ ꯃꯊꯪꯒꯤ ꯚꯤꯗꯤꯑꯣꯗ ꯑꯃꯨꯛ ꯎꯅꯔꯁꯤ꯫ Thank you.